ꯌꯥꯅꯤꯡꯗꯦ, ꯑꯁꯤꯒꯨꯝꯕ ꯌꯥꯅꯤꯡꯗꯦ꯫ ꯑꯁꯤꯗꯤ ꯂꯥꯟ ꯊꯣꯛꯀꯅꯤ, ꯑꯁꯤꯗꯤ ꯑꯩꯈꯣꯏ, ꯑꯁꯤꯗꯤ ꯌꯣꯡꯅ ꯆꯥꯅꯤꯡꯉꯥꯏ ꯍꯧꯗꯣꯡꯅ ꯆꯥꯕꯗꯣ, ꯍꯧꯗꯣꯡꯅ ꯐꯪꯈ꯭ꯔꯦ ꯍꯥꯏꯕꯗꯣ ꯑꯗꯨꯒ ꯆꯞ ꯃꯥꯟꯅꯩꯕ ꯑꯁꯤꯗꯤ꯫ ꯂꯩꯕꯅꯦ, ꯑꯩꯅ ꯗꯥꯛꯇꯔ ꯊꯥꯡꯅꯦꯎꯅꯦ꯫ ꯗꯥꯛꯇꯔ ꯊꯥꯡꯅꯦꯎ ꯚꯥꯏꯐꯩ, ꯗꯥꯛꯇꯔ ꯊꯥꯡꯅꯦꯎ ꯚꯥꯏꯐꯩꯅꯦ꯫ ꯑꯗꯣ ꯏꯁꯥꯒꯤ ꯑꯦꯗ꯭ꯔꯦꯁꯁꯤꯅ ꯑꯣꯔꯤꯖꯤꯅꯦꯜ ꯀꯣ, ꯑꯣꯂꯣꯝꯂꯦꯟꯗ ꯄꯣꯛꯂꯛꯄꯅꯦ, 1973ꯗ꯫ ꯑꯩꯈꯣꯏꯅ ꯀꯨꯀꯤ ꯅꯠꯇꯦꯕ꯫ ꯑꯩ ꯚꯥꯏꯐꯩꯒꯤꯁꯦ ꯇꯣꯉꯥꯟ ꯇꯣꯉꯥꯟ ꯌꯥꯝ ꯂꯩ꯫ ꯐꯜꯇꯣꯜ ꯂꯩ, ꯑꯗꯨ ꯑꯗꯥ ꯁꯤꯒꯤ ꯌꯥꯝ ꯂꯩꯀꯣ꯫ ꯑꯗꯣ ꯃꯣꯏꯅ ꯚꯥꯏꯐꯩꯁꯦ ꯀꯨꯀꯤꯒꯤ ꯃꯅꯨꯡꯗ ꯆꯜꯍꯜꯂꯤꯁꯦ ꯀꯃꯥꯏꯅ ꯇꯧꯔꯤꯅꯣ? ꯑꯁꯤꯁꯦ ꯕ꯭ꯔꯤꯇꯤꯁꯀꯤ ꯂꯝꯗ ꯍꯥꯏꯔꯝꯕ ꯋꯥꯅꯦꯕꯀꯣ꯫ ꯑꯗꯨꯗꯤ ꯈꯥꯏꯗꯣꯛꯄꯗꯤ 1950 ꯀꯌꯥꯗ ꯑꯗꯨꯗ ꯈꯥꯏꯗꯣꯛꯈ꯭ꯔꯕꯅꯦ꯫ ꯑꯗꯨꯗ ꯈꯥꯏꯗꯣꯛꯈ꯭ꯔꯦꯕ꯫ ꯈꯥꯏꯈ꯭ꯔꯦ ꯑꯗꯨꯗ꯫ ꯑꯗꯣ ꯀꯨꯀꯤꯁꯦ ꯌꯥꯅꯤꯡꯕ꯭ꯔꯣ, ꯌꯥꯅꯤꯡꯗꯕ꯭ꯔꯣ? ꯑꯩꯈꯣꯏ ꯀꯨꯀꯤ ꯅꯠꯇꯦ, ꯑꯩꯈꯣꯏ ꯚꯥꯏꯐꯩ ꯅꯠꯇꯦ, ꯑꯣꯏꯌꯦꯕ꯫ ꯀꯨꯀꯤꯒꯤ ꯃꯥꯌꯣꯛꯇ ꯑꯣꯄꯣꯖ ꯀꯩ ꯑꯣꯏꯅ ꯇꯧꯅꯤꯡ ꯍꯥꯏꯅꯤꯡꯒꯦꯕ? ꯑꯁꯦꯡꯕ ꯑꯣꯏꯅ ꯃꯣꯏ, ꯑꯁꯦꯡꯕꯗꯤ ꯃꯣꯏ ꯉꯔꯥꯡ ꯌꯨ ꯉꯥꯎꯔꯒ ꯑꯗꯣꯝꯗ ꯆꯥꯅꯤꯡꯕ ꯇꯧꯕꯗꯤ ꯆꯨꯝꯗꯤ ꯆꯨꯝꯗꯦꯕꯀꯣ꯫ ꯑꯩꯈꯣꯏꯅꯁꯨ ꯌꯦꯡꯁꯨ ꯌꯦꯡꯉꯦꯕ꯫ ꯑꯗꯨ ꯑꯩꯁꯦ ꯗꯣꯛꯇꯔꯅꯦ, ꯑꯩꯒꯤ MR ꯃꯌꯥꯝꯁꯦ ꯃꯩꯇꯩ ꯈꯛꯇꯅꯦꯕ꯫ ꯑꯩ ꯃꯩꯇꯩ ꯈꯛꯇ ꯄꯨꯜꯂꯦꯕ꯫ ꯅꯠꯇꯦ, ꯃꯩꯇꯩ ꯑꯃ ꯃꯩ ꯅꯠꯇꯕ ꯀꯨꯀꯤꯅ ꯇꯧꯔꯤꯕ ꯏꯔꯥꯡꯁꯦ ꯅꯣꯏ ꯌꯥꯅꯤꯡꯕ꯭ꯔꯥ ꯌꯥꯅꯤꯡꯗꯕ꯭ꯔꯥ ꯁꯤꯅꯤ? ꯌꯥꯅꯤꯡꯗꯦ, ꯌꯥꯅꯤꯡꯗꯦ꯫ ꯑꯁꯦꯡꯕ ꯌꯥꯅꯤꯡꯗꯦ꯫ ꯑꯁꯤꯗꯤ ꯂꯥꯟ ꯊꯣꯛꯀꯅꯤ, ꯑꯁꯤꯗꯤ ꯑꯩꯈꯣꯏ, ꯑꯁꯤꯗꯤ ꯌꯣꯡꯅ ꯆꯥꯅꯤꯡꯉꯥꯏ ꯍꯧꯗꯣꯡꯅ ꯆꯥꯕꯗꯣ, ꯍꯧꯗꯣꯡꯅ ꯐꯪꯈ꯭ꯔꯦ ꯍꯥꯏꯕꯗꯣ ꯑꯗꯨꯒ ꯆꯞ ꯃꯥꯟꯅꯩꯕ ꯑꯁꯤꯗꯤ꯫ ꯑꯗꯨꯅꯤꯅ ꯑꯩꯈꯣꯏꯁꯨ ꯌꯥꯅꯤꯡꯗꯦ ꯑꯗꯨꯗꯤ꯫ ꯌꯥꯝ ꯅꯨꯡꯉꯥꯏꯖꯔꯦ꯫ ꯈꯔ ꯗꯥꯛꯇꯔ ꯊꯥꯡꯅꯦꯎ ꯚꯥꯏꯐꯩꯅꯤꯀꯣ꯫